ꯑꯣꯄꯔꯦꯁꯟ ꯇꯧꯕ! ꯂꯥꯜꯂꯗꯤ ꯐꯥꯕ ꯀꯣꯝꯕꯤꯡ ꯑꯣꯄꯔꯦꯁꯟ ꯇꯧꯕ! ꯂꯥꯜꯂꯗꯤ ꯐꯥꯕ ꯀꯣꯝꯕꯤꯡ ꯑꯣꯄꯔꯦꯁꯟ ꯇꯧꯕ! ꯃꯅꯤꯄꯨꯔꯒꯤ ꯂꯝꯈꯩ! ꯃꯅꯤꯄꯨꯔꯒꯤ ꯂꯝꯈꯩ! Long live! Long live! ꯀꯪꯂꯩꯄꯥꯛꯀꯤ ꯃꯥꯅ ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯂꯥꯜꯂꯗꯤ ꯐꯥꯕ ꯈꯨꯟ ꯉꯥꯛꯄꯁꯤꯡꯗꯒꯤ ꯈꯨꯠꯂꯥꯏ ꯂꯧꯈꯠꯄ! ꯂꯥꯜꯂꯗꯤ ꯐꯥꯕ ꯈꯨꯟ ꯉꯥꯛꯄꯁꯤꯡꯗꯒꯤ ꯈꯨꯠꯂꯥꯏ ꯂꯧꯈꯠꯄ! ꯅꯥꯔꯀꯣ ꯇꯦꯔꯣꯔꯤꯁꯁꯤꯡꯒ ꯁꯨ ꯇꯧꯅꯕ! ꯅꯥꯔꯀꯣ ꯇꯦꯔꯣꯔꯤꯁꯁꯤꯡꯒ ꯁꯨ ꯇꯧꯅꯕ! ꯃꯅꯤꯄꯨꯔꯒꯤ ꯂꯝꯈꯩ! ꯅꯥꯔꯀꯣ ꯇꯦꯔꯣꯔꯤꯁꯁꯤꯡꯒ ꯁꯨ ꯇꯧꯅꯕ! ꯂꯥꯜꯂꯗꯤ ꯐꯥꯕ ꯀꯣꯝꯕꯤꯡ ꯑꯣꯄꯔꯦꯁꯟ ꯇꯧꯕ! ꯂꯥꯜꯂꯗꯤ ꯐꯥꯕ ꯀꯣꯝꯕꯤꯡ ꯑꯣꯄꯔꯦꯁꯟ ꯇꯧꯕ! ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! ꯃꯅꯤꯄꯨꯔꯒꯤ ꯂꯝꯈꯩ! ꯃꯅꯤꯄꯨꯔꯒꯤ ꯂꯝꯈꯩ! Long live! Long live! ꯈꯣꯠꯆꯔꯁꯤꯡꯒꯤ ꯃꯃꯥꯡꯗ ꯑꯣꯟꯁꯤꯟꯕꯤꯔꯤꯕ ꯏꯆꯤꯜ ꯏꯅꯥꯎꯁꯤꯡ ꯌꯥꯔꯒꯗꯤ ꯃꯇꯥꯏ ꯃꯇꯥꯏꯗ ꯂꯦꯞꯊꯣꯛꯄꯤꯌꯨ꯫ ꯀꯔꯤꯒꯨꯝꯕ ꯚꯤꯗꯤꯑꯣ ꯀꯚꯔꯦꯖꯀꯨꯝꯕ, ꯐꯣꯇꯣ ꯀꯚꯔꯦꯖꯀꯨꯝꯕ ꯂꯧꯅꯤꯡꯕ ꯂꯩꯔꯒꯁꯨ ꯃꯇꯥꯏꯗ ꯂꯧꯕꯤꯅꯕ ꯍꯟꯅ ꯍꯟꯅ ꯅꯤꯡꯁꯤꯡꯖꯔꯤ꯫ ꯈꯔ ꯇꯞꯅ ꯆꯠꯁꯦ꯫ ꯃꯥꯗꯤ ꯃꯅꯤꯡꯗ ꯂꯣꯏ ꯇꯠꯂꯦ, ꯈꯔ ꯇꯞꯅ ꯇꯞꯅ ꯆꯠꯁꯦ꯫ ꯋꯥꯕꯨꯗꯤ ꯋꯥꯔꯝꯃꯅꯤ, ꯑꯗꯨ ꯇꯞꯅ ꯆꯠꯂꯣꯕ, ꯐꯩ, ꯇꯞꯅ ꯊꯥꯗꯣꯛꯑꯣ꯫ ꯑꯩꯈꯣꯏꯒꯤ ꯑꯍꯜꯁꯤꯡꯅ ꯂꯥꯛꯄꯤꯔꯤꯕ, ꯑꯩꯈꯣꯏꯒꯤ ꯐ꯭ꯂꯦꯛꯁ ꯄꯥꯏꯗꯨꯅ ꯂꯥꯛꯄꯤꯔꯤꯕ ꯁꯤꯒꯤ ꯃꯃꯥꯡꯗ ꯂꯩꯕꯤꯔꯤꯕꯁꯦ ꯑꯩꯈꯣꯏꯒꯤ ꯃꯦꯗꯤꯌꯥ ꯅꯠꯇꯅ ꯑꯇꯣꯞꯄ ꯑꯝꯇ ꯆꯪꯁꯤꯟꯕꯤꯒꯅꯨ꯫ ꯑꯩꯈꯣꯏ ꯀꯣꯀꯣꯃꯤꯒꯤ ꯚꯣꯂꯟꯇꯤꯌꯔꯁꯤꯡꯅꯁꯨ ꯑꯩꯈꯣꯏꯒꯤ ꯃꯦꯗꯤꯌꯥ ꯅꯠꯇꯕ ꯏꯆꯤꯜ ꯏꯅꯥꯎꯁꯤꯡ ꯌꯥꯎꯔꯒꯗꯤ ꯑꯩꯈꯣꯏ ꯈꯔ ꯈꯔ ꯃꯇꯥꯡ ꯃꯇꯥꯡꯗ ꯊꯥꯗꯣꯛꯅꯕ ꯑꯩꯈꯣꯏꯒꯤ ꯚꯣꯂꯟꯇꯤꯌꯔꯁꯤꯡꯅꯁꯨ ꯁꯤꯟꯕꯤꯌꯨ꯫ ꯑꯩꯈꯣꯏ ꯃꯈꯥ ꯇꯥꯅꯁꯤ ꯑꯩꯈꯣꯏ ꯑꯩꯈꯣꯏꯒꯤ ꯉꯁꯤꯒꯤ ꯈꯣꯡꯖꯪ ꯃꯌꯥꯝꯁꯤ ꯑꯩꯈꯣꯏ ꯊꯧꯅꯥ ꯍꯟꯕꯤꯒꯅꯨ꯫ ꯑꯩꯈꯣꯏ ꯉꯁꯤꯅ ꯂꯣꯏꯕ ꯅꯠꯇꯦ꯫ ꯈꯣꯡꯊꯥꯡ ꯀꯌꯥꯔꯛꯇ ꯃꯅꯤꯄꯨꯔ ꯀꯥꯏꯅꯕ ꯍꯣꯠꯅꯔꯛꯄ ꯈꯨꯗꯤꯡꯃꯛꯇ ꯉꯁꯤ ꯐꯥꯎꯕ ꯃꯅꯤꯄꯨꯔ ꯊꯨꯒꯥꯏꯕ ꯉꯝꯗꯗꯅ ꯂꯥꯛꯈ꯭ꯔꯕꯅꯤ꯫ ꯃꯈꯥ ꯇꯥꯅ ꯑꯩꯈꯣꯏ ꯀꯩꯁꯨ ꯃꯅꯤꯄꯨꯔ ꯊꯨꯒꯥꯏꯅꯕ ꯍꯣꯠꯅꯔꯛꯄ ꯈꯨꯗꯤꯡꯃꯛ ꯑꯩꯈꯣꯏ ꯄꯨꯟꯅ ꯃꯥꯌꯣꯛꯅꯒꯅꯤ, ꯑꯩꯈꯣꯏ ꯄꯨꯟꯅ ꯊꯦꯡꯅꯒꯅꯤ꯫ ꯑꯩꯈꯣꯏ ꯄꯨꯟꯅ ꯑꯩꯈꯣꯏ ꯏꯆꯦꯜ ꯑꯁꯤ ꯃꯥꯟꯅꯁꯤ꯫ ꯃꯅꯤꯄꯨꯔꯒꯤ ꯏꯔꯥꯡ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯃꯅꯤꯄꯨꯔꯒꯤ ꯏꯔꯥꯡ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯁꯁꯤꯡꯗ ꯁꯨꯖꯅꯕ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁꯁꯤꯡꯗ ꯁꯨ ꯇꯧꯅꯕ, NRC ꯆꯠꯅꯅꯕ ꯊꯧꯔꯥꯡ ꯊꯨꯅ, NRC ꯆꯠꯅꯅꯕ ꯊꯧꯔꯥꯡ ꯊꯨꯅ, ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫ ꯃꯅꯤꯄꯨꯔ ꯏꯃꯥꯅ, ꯃꯅꯤꯄꯨꯔ ꯏꯃꯥꯅ, ꯀꯪꯂꯩꯄꯥꯛ ꯏꯃꯥꯅ, ꯀꯪꯂꯩꯄꯥꯛ ꯏꯃꯥꯅ, ꯃꯅꯤꯄꯨꯔꯒꯤ ꯉꯝꯈꯩ, ꯃꯅꯤꯄꯨꯔꯒꯤ ꯉꯝꯈꯩ, ꯃꯅꯤꯄꯨꯔꯒꯤ ꯉꯝꯈꯩ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁ ꯃꯔꯨ ꯐꯪꯅ, ꯅꯥꯔꯀꯣ ꯇꯦꯔꯣꯔꯤꯁ ꯃꯔꯨ ꯐꯪꯅ, ꯅꯥꯔꯀꯣ ꯇꯦꯔꯣꯔꯤꯁ ꯃꯔꯨ ꯐꯪꯅ, ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣ! ꯃꯅꯤꯄꯨꯔꯒꯤ ꯂꯝꯕꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! ꯃꯅꯤꯄꯨꯔꯒꯤ ꯂꯝꯕꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ! NRC ꯆꯠꯅꯅꯕ ꯊꯧꯔꯥꯡ ꯊꯨꯅ! NRC ꯆꯠꯅꯅꯕ ꯊꯧꯔꯥꯡ ꯊꯨꯅ! ꯅꯥꯔꯀꯣ ꯇꯦꯔꯣꯔꯤꯁꯁꯤꯡꯗ ꯁꯨ ꯇꯧꯅꯕ! ꯅꯥꯔꯀꯣ ꯇꯦꯔꯣꯔꯤꯁꯁꯤꯡꯗ ꯁꯨ ꯇꯧꯅꯕ! ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ! ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ! ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯒꯤ ꯈꯨꯠꯂꯥꯏ ꯂꯧꯈꯠꯄ! ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ! ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ! ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ! ꯈꯨꯟ ꯉꯥꯛꯄꯁꯤꯡꯗꯒꯤ ꯈꯨꯠꯂꯥꯏ ꯂꯧꯈꯠꯄ! ꯌꯥꯔꯣꯏ꯫ ꯍꯧꯖꯤꯛ ꯐꯥꯎꯕ ꯈꯨꯜ ꯉꯥꯛꯄꯁꯤꯡꯒꯤ ꯈꯨꯠꯂꯥꯏ ꯂꯧꯈꯠꯄ꯫ ꯅꯥꯔꯀꯣ ꯇꯦꯔꯣꯔꯤꯁꯁꯤꯡꯒ ꯁꯨ ꯇꯧꯅꯕ꯫ ꯅꯥꯔꯀꯣ ꯇꯦꯔꯣꯔꯤꯁꯁꯤꯡꯒ ꯁꯨ ꯇꯧꯅꯕ꯫ ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣꯡ꯫ ꯏꯟꯗꯤꯌꯥꯒꯤ ꯀꯥꯡꯂꯨꯞ ꯐꯨꯔꯨꯞ ꯅꯥꯏꯕ ꯊꯧꯑꯣꯡ꯫ ꯃꯅꯤꯄꯨꯔꯒꯤ ꯉꯝꯈꯩ꯫ ꯃꯅꯤꯄꯨꯔꯒꯤ ꯉꯝꯈꯩ꯫ ꯀꯪꯂꯩꯄꯥꯛ ꯏꯃꯥꯅ꯫ ꯀꯪꯂꯩꯄꯥꯛ ꯏꯃꯥꯅ꯫ ꯃꯅꯤꯄꯨꯔ ꯏꯃꯥꯅ꯫ ꯃꯅꯤꯄꯨꯔ ꯏꯃꯥꯅ꯫ ꯂꯥꯟ ꯂꯣꯏꯗ꯭ꯔꯤ ꯐꯥꯎꯕ ꯈꯨꯜ ꯉꯥꯛꯄꯁꯤꯡꯗꯒꯤ ꯈꯨꯠꯂꯥꯏ ꯂꯧꯈꯠꯄ꯫ ꯂꯥꯟ ꯂꯣꯏꯗ꯭ꯔꯤ ꯐꯥꯎꯕ ꯈꯨꯜ ꯉꯥꯛꯄꯁꯤꯡꯗꯒꯤ ꯈꯨꯠꯂꯥꯏ ꯂꯧꯈꯠꯄ꯫ ꯂꯥꯟ ꯂꯣꯏꯗ꯭ꯔꯤ ꯐꯥꯎꯕ ꯈꯨꯜ ꯉꯥꯛꯄꯁꯤꯡꯗꯒꯤ ꯈꯨꯠꯂꯥꯏ ꯂꯧꯈꯠꯄ꯫ ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫ ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫ ꯂꯥꯟ ꯂꯣꯏꯗ꯭ꯔꯤ ꯐꯥꯎꯕ ꯈꯨꯜ ꯉꯥꯛꯄꯁꯤꯡꯗꯒꯤ ꯈꯨꯠꯂꯥꯏ ꯂꯧꯈꯠꯄ꯫ ꯂꯥꯟ ꯂꯣꯏꯗ꯭ꯔꯤ ꯐꯥꯎꯕ ꯈꯨꯜ ꯉꯥꯛꯄꯁꯤꯡꯗꯒꯤ ꯈꯨꯠꯂꯥꯏ ꯂꯧꯈꯠꯄ꯫ ꯅꯥꯔꯀꯣ ꯇꯦꯔꯣꯔꯤꯁ ꯃꯔꯨ ꯐꯪꯅ꯫ ꯅꯥꯔꯀꯣ ꯇꯦꯔꯣꯔꯤꯁ ꯃꯔꯨ ꯐꯪꯅ꯫ ꯍꯧꯖꯤꯛ ꯑꯩꯈꯣꯏꯅ ꯂꯥꯛꯏꯁꯦ ꯃꯐꯝ ꯌꯧꯗꯣꯔꯦꯀꯣ꯫ ꯈꯨꯃꯟ ꯂꯝꯄꯥꯛꯇ ꯃꯌꯥꯝ ꯄꯨꯟꯗꯣꯏꯅꯤ ꯍꯧꯖꯤꯛꯁꯦ꯫ ꯑꯩꯈꯣꯏꯒꯤ ꯃꯥꯡꯗ ꯆꯠꯂꯤꯕ ꯑꯍꯟꯁꯤꯡ ꯆꯠꯂꯤꯕꯁꯤꯒꯤ ꯃꯃꯥꯡꯗ ꯑꯩꯈꯣꯏꯒꯤ ꯄꯨꯂꯞ ꯆꯪꯁꯤꯟꯕꯤꯔꯤꯕ ꯑꯩꯈꯣꯏꯒꯤ ꯏꯆꯤꯜ ꯏꯅꯥꯎꯁꯤꯡ, ꯃꯦꯗꯤꯌꯥ ꯅꯠꯇꯅ ꯆꯪꯁꯤꯟꯕꯤꯒꯅꯨ꯫ ꯌꯥꯔꯤꯈꯩꯗꯤ ꯀꯣꯀꯣꯃꯤꯒꯤ ꯚꯣꯂꯟꯇꯤꯌꯔꯁꯤꯡꯅꯁꯨ ꯍꯥꯏꯔꯤꯕ ꯏꯆꯤꯜ ꯏꯅꯥꯎꯁꯤꯡ ꯑꯗꯨ ꯌꯥꯝꯅ ꯒ꯭ꯌꯥꯟ ꯇꯥꯍꯟꯕꯤꯅꯕ ꯅꯤꯡꯁꯤꯡꯖꯔꯤ꯫ ꯑꯩꯈꯣꯏꯒꯤ ꯉꯁꯤ ꯆꯠꯂꯤꯕ ꯀꯣꯀꯣꯃꯤꯅ ꯁꯤꯟꯗꯨꯅ ꯆꯠꯂꯤꯕ ꯃꯅꯤꯄꯨꯔ ꯀꯟꯕ ꯈꯣꯡꯆꯠꯀꯤ ꯑꯩꯈꯣꯏ ꯂꯝꯊꯨꯡꯐꯝ ꯑꯩꯈꯣꯏ ꯌꯧꯔꯛꯀꯗꯕ ꯀꯨꯏꯁꯤꯜꯂꯛꯇ꯭ꯔꯕꯅꯤ꯫ ꯑꯗꯨꯅ ꯉꯁꯤꯒꯤ ꯈꯣꯡꯆꯠ ꯑꯁꯤꯗ ꯌꯥꯎꯕꯤꯔꯤꯕ ꯈꯣꯡꯆꯠꯂꯣꯏꯁꯤꯡ ꯊꯧꯅꯥ ꯍꯟꯕꯤꯒꯅꯨ꯫ ꯃꯅꯤꯄꯨꯔ ꯀꯟꯅꯕ ꯍꯣꯠꯅꯕꯗ ꯏꯁꯥ ꯏꯁꯥꯒꯤ ꯊꯧꯗꯥꯡ ꯌꯥꯎꯔꯤꯕꯅꯤ ꯍꯥꯏꯕꯁꯤ ꯊꯃꯣꯏꯗ ꯆꯦꯠꯅ ꯊꯝꯁꯨ ꯊꯝꯕꯒ ꯂꯣꯏꯅꯅ ꯊꯧꯅꯥꯁꯤꯡ ꯑꯗꯨ ꯐꯨꯗꯣꯛꯄꯤꯌꯨ, ꯊꯧꯅꯥ ꯍꯟꯕꯤꯒꯅꯨ꯫ ꯑꯩꯈꯣꯏ ꯃꯈꯥ ꯇꯥꯅ ꯁ꯭ꯂꯣꯒꯥꯟ ꯑꯁꯤ ꯂꯥꯎꯃꯤꯟꯅꯁꯤ꯫ ꯑꯩꯈꯣꯏ ꯃꯈꯥ ꯇꯥꯅ ꯁ꯭ꯂꯣꯒꯥꯟ ꯑꯁꯤ ꯂꯥꯎꯃꯤꯟꯅꯁꯤ꯫ ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯇꯦꯔꯣꯔꯤꯖꯝ ꯃꯔꯨ ꯐꯪꯅ ꯅꯥꯔꯀꯣ ꯇꯦꯔꯣꯔꯤꯁꯁꯤꯡꯅ ꯁꯨ ꯇꯧꯅꯕ, ꯅꯥꯔꯀꯣ ꯇꯦꯔꯣꯔꯤꯁꯁꯤꯡꯅ ꯁꯨ ꯇꯧꯅꯕ, ꯅꯥꯔꯀꯣ ꯇꯦꯔꯣꯔꯤꯁꯁꯤꯡꯅ ꯁꯨ ꯇꯧꯅꯕ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫ ꯃꯅꯤꯄꯨꯔ ꯏꯃꯥꯅ, ꯃꯅꯤꯄꯨꯔ ꯏꯃꯥꯅ, ꯃꯅꯤꯄꯨꯔ ꯉꯝꯈꯩ, ꯃꯅꯤꯄꯨꯔ ꯉꯝꯈꯩ ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯖꯝ ꯃꯔꯨ ꯐꯪꯅ NRC ꯆꯠꯅꯅꯕ ꯊꯧꯔꯥꯡ ꯊꯨꯅ, NRC ꯆꯠꯅꯅꯕ ꯊꯧꯔꯥꯡ ꯊꯨꯅ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟꯅꯨ ꯉꯥꯛꯄꯁꯤꯡꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ, ꯂꯥꯟ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫ ꯏꯃꯥ ꯂꯩꯕꯥꯛꯅ, ꯏꯃꯥ ꯂꯩꯕꯥꯛꯅ, ꯀꯪꯂꯩꯄꯥꯛ ꯏꯃꯥꯅ, ꯀꯪꯂꯩꯄꯥꯛ ꯏꯃꯥꯅ ꯃꯅꯤꯄꯨꯔꯒꯤ ꯉꯝꯈꯩ, ꯃꯅꯤꯄꯨꯔꯒꯤ ꯉꯝꯈꯩ, ꯃꯅꯤꯄꯨꯔꯒꯤ ꯉꯝꯈꯩ, ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯕꯛ ꯈꯨꯗꯤꯡꯃꯛꯇ ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯃꯅꯤꯄꯨꯔꯒꯤ ꯌꯦꯜꯍꯧꯃꯤ ꯃꯨꯊꯠꯅꯕ ꯇꯧꯔꯤꯕ ꯏꯟꯗꯤꯌꯥꯒꯤ ꯊꯧꯁꯤꯜ ꯈꯨꯗꯛꯇ, ꯏꯟꯗꯤꯌꯥꯒꯤ ꯀꯥꯡꯂꯨꯞ ꯐꯨꯔꯨꯞ ꯌꯥꯏꯕ ꯊꯧꯑꯣꯡ, ꯏꯟꯗꯤꯌꯥꯒꯤ ꯀꯥꯡꯂꯨꯞ ꯐꯨꯔꯨꯞ ꯌꯥꯏꯕ ꯊꯧꯑꯣꯡ, ꯏꯟꯗꯤꯌꯥꯒꯤ ꯀꯥꯡꯂꯨꯞ ꯐꯨꯔꯨꯞ ꯌꯥꯏꯕ ꯊꯧꯑꯣꯡ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯖꯝ ꯃꯔꯨ ꯐꯪꯅ, ꯅꯥꯔꯀꯣ ꯇꯦꯔꯣꯔꯤꯖꯝ ꯃꯔꯨ ꯐꯪꯅ ꯃꯄꯥꯟꯗꯒꯤ ꯂꯥꯟꯗꯥꯔꯛꯂꯤꯕ ꯅꯥꯔꯀꯣ ꯇꯦꯔꯣꯔꯤꯖꯝ ꯈꯨꯗꯛꯇ, ꯃꯄꯥꯟꯗꯒꯤ ꯂꯥꯟꯗꯥꯔꯛꯂꯤꯕ ꯅꯥꯔꯀꯣ ꯇꯦꯔꯣꯔꯤꯖꯝ ꯈꯨꯗꯛꯇ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁꯁꯤꯡꯗ ꯁꯨ ꯇꯧꯅꯕ, ꯅꯥꯔꯀꯣ ꯇꯦꯔꯣꯔꯤꯁꯁꯤꯡꯗ ꯁꯨ ꯇꯧꯅꯕ, NRC ꯆꯠꯅꯅꯕ ꯊꯧꯔꯥꯡ ꯊꯨꯅ, NRC ꯆꯠꯅꯅꯕ ꯊꯧꯔꯥꯡ ꯊꯨꯅ, NRC ꯆꯠꯅꯅꯕ ꯊꯧꯔꯥꯡ ꯊꯨꯅ, ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯗꯒꯤ ꯈꯨꯠꯂꯥꯏ ꯂꯧꯈꯠꯄ, ꯂꯥꯟ ꯂꯣꯏꯗ꯭ꯔꯤ ꯐꯥꯎꯕ ꯈꯨꯟ ꯉꯥꯛꯄꯁꯤꯡꯗꯒꯤ ꯈꯨꯟꯅꯥꯏ ꯂꯧꯈꯠꯄ ꯂꯥꯜ ꯂꯣꯏꯗ꯭ꯔꯤ ꯐꯥꯎꯕ ꯈꯨꯟ ꯉꯥꯛꯄꯁꯤꯡꯗꯒꯤ ꯈꯨꯟꯅꯥꯏ ꯂꯧꯈꯠꯄ ꯂꯥꯜ ꯂꯣꯏꯗ꯭ꯔꯤ ꯐꯥꯎꯕ ꯀꯣꯝꯕꯤꯡ ꯑꯣꯄꯔꯦꯁꯟ ꯇꯧꯕ꯫